Nangonda laiba khwaidagi pamuba pochak karino nangna aingonda madubu piba ngamgadrane aina khwaidagi pamuzaba hairagadi aigi prajasingi thawaini moigi thawaidi aina adomna piba ngamloidori adomna yabiragadi aigi prajasingi thawagi mahutta aigi ningthaugi singasan asi oina lawbiyu nangi paukhum matam amada fazaraba singsang sing amadi turel singna koisilaga laiba yamna pak sauraba mpham amada ningthau anikhak palami ningthau amana turel mapak oirapna magi konung oiduna lairamni aduga amana sing manak oirapna konung saduna palami ningthau ani asi ahanbadadi yamna nungsi sanaba marup oiduna ingna sikna palami adubu taibang miyoibagi karami hauba amana amadagi aina mahele haiba wakhal sina mang thanabadagi luna tinaramba marup anidu yeknaba onkirami turen mapan arapna paliba ningthau adugi mamingna paikhomba kaurami aduga sing manak oirapna paliba ningthau adugi mamingna telheiba kaurami ningthau telheibana thaba ama tawdringaida yamna munna khallaga tawganba miyoini aduga ningthau pamhaibana lanthum amadi sanalupagi maramda yamna kupsinjaba miyoy oirami ningthau ꯑꯩꯈꯣꯏꯒꯤ ꯂꯥꯟꯃꯤꯁꯤꯡ ꯇꯨꯔꯦꯜ ꯃꯄꯥꯟꯗ ꯂꯩꯔꯤꯕ ꯅꯤꯡꯊꯧ ꯄꯥꯏꯈꯣꯝꯕꯒꯤ ꯂꯥꯟꯃꯤꯁꯤꯡꯕꯨ ꯌꯦꯡꯁꯤꯟꯅꯕꯒꯤꯗꯃꯛ ꯑꯩꯈꯣꯏꯒꯤ ꯂꯥꯟꯃꯤ 200ꯃꯨꯛ ꯊꯥꯖꯈ꯭ꯔꯦ ꯑꯗꯨꯗꯤ ꯌꯥꯝꯅ ꯐꯕ ꯈꯣꯡꯊꯥꯡꯅꯤ ꯌꯦꯛꯅꯕꯕꯨ ꯀꯩꯗꯧꯅꯨꯡꯗ ꯊꯥꯖꯕ ꯌꯥꯗꯦ ꯃꯈꯣꯏꯗꯤ ꯑꯩꯈꯣꯏꯒꯤ ꯇꯟꯖꯥ ꯌꯦꯡꯂꯒ 이칸 강호드나 핵들 난다라거들이버니 거리노 마얌나 마판다 랑느리버싱세 가이더라게 아무도 예무소 아두가 아이몬도 아무 강할라오 asumna ningthongna hairinge magi manaktamna masam mana ifa pharabi ahal oirabi nupi ama sensilaklammi magi matungdudasu lanmi kharana mabu tanaraklami kananone masigi nupi asibo kari tawbuga yawrage ningthau angawbida karino khangdi mana hairiba ningthauda layoikraba u amagi maramda wa khara haiganina adum murum solaga laire kari lamdagino haibasu khumu yadi aisu khalamini magi fivamse wakhal choibagum sumaline adugi saruk konung asina laiba ana layengnabu laiba mafam aduda puraga mahabu phasana amuktang yenghallo aduga gyan tarakba matamda mabu kadaidagino habado phasana hangu iningtho ai angawbi nate aina haribase yamna thuna to layoiraba u pambi adubu yamna thuna thiyu khudong thiba lakadawba kuidre laiba asi awafamda soidana tarani u adugi manakta yauduna karina thido uso u adu khakna nangi mateng pangba ngamgani nupi adu lanmi singduna pukhirami ningthausu samamnana lehorami kadaidagi unone mana hairamsina hera ahal oirakpagi pangangna ngangba oiramganida kadomdagi nungsitnone silakibasibo onthongnasu ingkreda ai amukta yengkhige silakliba nungsit asisu maikai amakhaktadaginine asi khaladuna ningthau telheibana nungsit silakliba maikai adomda tapna laklami masigi ka asidagini silak iba nungsit ase ka asigi manungda kari bu laribsano aingonda kari gumba khudam sangdam kharadi piba male ai amukta sanglaga fazana yengkhige angan mangal ama fawdokla ibasina kari oribsano ai sangsingduna amuktang yengage
ꯁꯤꯗꯤ ꯑꯩꯈꯣꯏꯒꯤ ꯄꯥꯕꯨꯡꯅ ꯃꯥꯡꯈ꯭ꯔꯦ ꯍꯥꯏꯅ ꯍꯥꯏꯔꯝꯕ ꯑꯩꯈꯣꯏꯒꯤ ꯏꯄꯥ ꯏꯄꯨꯁꯤꯡꯅ ꯊꯝꯕꯤꯔꯝꯕ ꯑꯔꯤꯕ ꯂꯥꯏꯔꯤꯛꯇꯨꯅꯤꯅꯦ ꯀꯔꯤꯅꯣ ꯂꯥꯏꯔꯤꯛ ꯑꯁꯤꯗ ꯌꯦꯛꯏꯕꯁꯤꯡ ꯑꯁꯦ ꯑꯩ ꯂꯧꯁꯤꯟꯕ ꯉꯝꯗ꯭ꯔꯦ ꯑꯗꯨꯒ ꯂꯥꯏꯔꯤꯛ ꯑꯁꯤꯗ ꯁꯥꯖꯩ ꯑꯃꯁꯨ ꯌꯥꯎꯔꯤꯅ ꯇꯧꯔꯤꯁꯦ ꯃꯤꯑꯣꯏꯕꯒꯤ ꯊꯕꯛ ꯃꯥꯟꯕ ꯁꯔꯨ ꯑꯃꯁꯨ ꯌꯥꯎꯔꯤ ꯑꯗꯨꯒ ꯌꯥꯝꯅ ꯂꯪꯕ ꯎꯖꯥꯎ ꯑꯃꯁꯨ ꯌꯦꯛꯂꯤꯅꯦ ꯅꯍꯥꯟꯒꯤ ꯅꯨꯄꯤ ꯑꯃꯅ ꯍꯥꯏꯔꯝꯂꯤꯕꯗꯣ ꯃꯁꯤ ꯑꯣꯏꯔꯖꯥꯠꯂꯥ ꯑꯗꯨ ꯑꯣꯏꯔꯕꯗꯤ ꯅꯨꯄꯤꯗꯣ ꯀꯧꯗꯨꯅ ꯀꯔꯤꯅꯣ ꯍꯦꯛꯇ ꯍꯪꯉꯒꯦ ꯑꯁꯨꯝꯅ ꯅꯤꯡꯊꯧ ꯇꯦꯜꯍꯩꯕꯅ ꯎ ꯌꯦꯛꯂꯤꯕ ꯂꯩꯃꯥꯏꯗꯨꯗ ꯅꯥꯜꯂꯒ ꯌꯦꯡꯂꯝꯃꯤ ꯑꯗꯨꯕꯨ ꯎ ꯑꯗꯨꯗ ꯅꯥꯜꯂꯒ ꯌꯦꯡꯗꯨꯅ ꯂꯩꯔꯤꯉꯩ ꯃꯥꯒꯤ ꯃꯃꯤꯠꯇ ꯃꯍꯥꯛꯅ ꯑꯃꯨꯛꯇ ꯎꯈꯤꯗ꯭ꯔꯤꯕ ꯁꯛꯇꯝ ꯈꯔ ꯎꯔꯛꯂꯝꯃꯤ ꯀꯔꯤꯅꯣ ꯑꯩꯒꯤ ꯏꯃꯤꯠꯁꯤꯗ ꯎꯔꯤꯁꯤꯕꯣ ꯑꯩꯅ ꯑꯃꯨꯛꯇ ꯎꯈꯤꯗ꯭ꯔꯤꯕ ꯁꯛꯇꯝꯅꯤꯅꯦ ꯀꯣꯅꯨꯡ ꯑꯁꯤꯗꯒꯤ ꯑꯋꯥꯡ ꯄꯪꯅ ꯆꯠꯂꯒ ꯈ꯭ꯋꯥꯏꯗꯒꯤ ꯋꯥꯡꯕ ꯆꯤꯡꯁꯥꯡ ꯑꯃꯒꯤ ꯃꯇꯣꯟꯗ ꯃꯉꯥꯜ ꯌꯥꯝꯅ ꯂꯪꯕ ꯁꯨꯔꯨꯡ ꯑꯃ ꯎꯔꯤꯕꯁꯤꯕꯨ ꯁꯨꯔꯨꯡꯁꯤꯒꯤ ꯃꯅꯥꯛꯇ ꯑꯩꯕꯨ ꯀꯧꯕꯒꯨꯝꯁꯨ ꯇꯧꯔꯤꯅꯦ ꯅꯤꯡꯊꯧ ꯇꯦꯜꯍꯩꯕꯅ ꯃꯥꯒꯤ ꯃꯃꯤꯠꯇ ꯎꯔꯤꯕꯁꯤꯡꯗꯨꯒꯤ ꯃꯔꯝ ꯈꯟꯖꯥꯟꯅꯅ ꯂꯩꯔꯤꯉꯩ ꯂꯥꯟꯒꯤ ꯄꯨꯡꯖꯥꯎ ꯊꯤꯟꯕꯒꯤ ꯃꯈꯣꯜ ꯇꯥꯔꯛꯄꯗꯒꯤ ꯃꯈꯨꯠꯇ ꯊꯥꯡꯁꯥꯡ ꯄꯥꯏꯔꯒ ꯃꯐꯝ ꯑꯗꯨ ꯊꯥꯗꯣꯛꯇꯨꯅ ꯃꯄꯥꯟꯂꯣꯝꯗ ꯆꯦꯟꯊꯣꯔꯛꯂꯝꯃꯤ ꯑꯗꯨꯕꯨ ꯃꯥꯅ ꯃꯄꯥꯟꯗ ꯆꯦꯟꯊꯣꯛꯂꯒ ꯌꯦꯡꯂꯛꯄ ꯃꯇꯝꯗꯗꯤ ꯀꯔꯤꯁꯨ ꯇꯧꯔꯝꯗꯅ ꯂꯩꯔꯝꯈꯤ ꯂꯥꯟꯃꯤꯁꯥ ꯀꯅꯥꯅ ꯍꯧꯖꯤꯛꯄꯨ ꯂꯥꯟꯒꯤ ꯄꯨꯡꯖꯥꯎ ꯊꯤꯜꯂꯛꯂꯤꯕꯁꯤꯕꯣ ꯑꯗꯨꯒꯨꯝꯕ ꯃꯊꯣꯡ ꯍꯨꯛꯇꯕ ꯊꯕꯛ ꯑꯗꯨꯕꯨ ꯀꯅꯥꯅ ꯇꯧꯔꯤꯕꯅꯣ ꯑꯁꯨꯝꯅ ꯇꯦꯜꯍꯩꯕꯅ ꯁꯥꯎꯅ ꯂꯩꯔꯤꯉꯩ ꯂꯥꯟꯃꯤ ꯑꯃꯅ ꯆꯦꯜꯂꯛꯇꯨꯅ ꯍꯥꯏꯔꯛꯂꯝꯃꯤ ꯏꯅꯤꯡꯊꯧ ꯌꯦꯡꯅꯕꯅ ꯂꯥꯟꯗꯥꯔꯛꯂꯦ ꯇꯨꯔꯦꯜ ꯃꯄꯥꯟꯒꯤ ꯂꯥꯟꯃꯤꯁꯤꯡꯅ ꯏꯈꯪ ꯈꯪꯍꯧꯗꯅ ꯂꯥꯟꯗꯥꯔꯛꯂꯦ ꯂꯥꯟꯃꯤ ꯑꯔꯤꯕ ꯃꯈꯩ ꯊꯥꯈꯣ ꯌꯥꯝ ꯊꯨꯅ ꯑꯩ ꯀꯔꯤꯒꯤꯗꯃꯛꯇ ꯂꯥꯟꯗꯥꯔꯛꯂꯤꯕꯅꯣ ꯍꯥꯏꯕꯗꯣ ꯑꯩ ꯈꯪꯗꯣꯛꯅꯕ ꯍꯣꯠꯅꯔꯒꯦ ꯅꯤꯡꯊꯧꯅ ꯌꯥꯊꯪ ꯄꯤꯕꯗꯒꯤꯗꯤ ꯂꯥꯟꯐꯝꯗꯨꯗ ꯂꯥꯟꯃꯤ ꯃꯌꯥꯝ ꯊꯥꯈꯤꯔꯝꯃꯤ ꯂꯥꯟꯐꯝ ꯑꯗꯨ ꯌꯥꯝꯅ ꯆꯥꯎꯅ ꯂꯥꯟꯊꯦꯡꯅꯔꯝꯃꯤ ꯑꯗꯨꯕꯨ ꯌꯦꯛꯅꯕꯒꯤ ꯂꯥꯟꯃꯤꯅ ꯇꯞꯅ ꯇꯞꯅ ꯈꯨꯗꯨꯝ ꯆꯟꯗꯨꯅ ꯀꯣꯅꯨꯡ ꯌꯧꯁꯤꯜꯂꯛꯂꯝꯃꯤ ꯃꯤꯆꯝ ꯄ꯭ꯔꯖꯥ ꯃꯌꯥꯝ ꯇꯞꯅ ꯇꯞꯅ ꯂꯥꯟꯒꯤ ꯆꯩꯊꯦꯡ ꯐꯪꯕ ꯍꯧꯔꯛꯂꯝꯃꯤ ꯂꯥꯟ ꯀꯨꯏꯅ ꯁꯣꯛꯅꯔꯛꯄꯅ ꯆꯍꯤ ꯑꯃ ꯐꯥꯖꯤꯜꯂꯛꯂꯝꯃꯤ ꯑꯗꯨꯕꯨ ꯂꯥꯟ ꯑꯗꯨ ꯂꯦꯞꯄꯒꯤ ꯋꯥꯈꯜꯗꯤ ꯃꯥꯏꯀꯩ ꯑꯅꯤꯃꯛꯅ ꯑꯃꯠꯇ ꯈꯟꯅꯔꯝꯗꯦ ꯑꯩꯗꯤ ꯂꯥꯟꯁꯦ ꯃꯈꯥ ꯇꯥꯅ ꯁꯣꯛꯅꯕ ꯄꯥꯝꯗ꯭ꯔꯦ ꯑꯩꯈꯣꯏꯒꯤ ꯂꯩꯔꯝꯕ ꯃꯥꯟꯆꯥꯡ ꯄꯨꯝꯅꯃꯛꯁꯨ ꯂꯣꯏꯁꯤꯜꯂꯛꯑꯦ ꯑꯗꯨꯒ ꯆꯥꯅꯕ ꯊꯛꯅꯕ ꯆꯤꯟꯖꯥꯛꯁꯨ ꯃꯔꯥꯡ ꯀꯥꯏꯅ ꯂꯩꯁꯤꯜꯂꯛꯇ꯭ꯔꯦ ꯂꯥꯟ ꯃꯥꯏ ꯄꯥꯛꯄ ꯂꯥꯟ ꯃꯥꯏꯊꯤꯕꯅ ꯇꯣꯉꯥꯟꯅ ꯊꯝꯈ꯭ꯔꯒ ꯂꯥꯟ ꯑꯁꯤꯅ ꯑꯃꯥꯡ ꯑꯇꯥ ꯀꯌా ꯊꯣꯛꯍꯜꯂꯤꯕꯅꯤ ꯑꯗꯨꯅ ꯑꯩ ꯏꯁꯥꯃꯛ ꯅꯤꯡꯊꯧ ꯄꯥꯏꯈꯣꯟꯕꯒꯤ ꯃꯅꯥꯛꯇ ꯆꯠꯇꯨꯅ ꯂꯥꯟ ꯑꯁꯤ ꯂꯣꯏꯁꯤꯟꯅꯕ ꯋꯥꯔꯤ ꯁꯥꯔꯒꯦ ꯑꯗꯨꯒ ꯁꯥꯟꯇꯤ ꯍꯟꯖꯤꯜꯂꯛꯅꯕ ꯍꯥꯏꯅꯔꯒꯦ ꯑꯗꯨꯒ ꯃꯈꯣꯏꯅ ꯀꯔꯤꯒꯤꯗꯃꯛꯇ ꯂꯥꯟ ꯇꯧꯔꯤꯕꯅꯣ ꯍꯥꯏꯕꯁꯨ ꯑꯩ ꯍꯪꯗꯣꯛꯂꯒꯦ ꯑꯗꯨꯅ ꯅꯪ ꯍꯧꯖꯤꯛꯃꯛ ꯄꯥꯏꯈꯣꯝꯕꯒꯤ ꯃꯅꯥꯛꯇ ꯆꯠꯂꯣ ꯑꯗꯨꯒ ꯑꯩꯅ ꯃꯥꯒ ꯋꯥꯔꯤ ꯁꯥꯟꯅꯕ ꯄꯥꯝꯃꯤ ꯍꯥꯏꯅ ꯇꯝꯃꯨꯆꯣ ꯇꯦꯜꯍꯩꯕꯒꯤ ꯌꯥꯊꯪ ꯃꯇꯨꯡ ꯏꯟꯅ ꯅꯤꯡꯊꯧ ꯄꯥꯝꯍꯩꯕꯗ ꯋꯥꯔꯤ ꯁꯥꯟꯅꯗꯨꯅ ꯌꯥꯁꯤꯟꯅꯕ ꯄꯨꯔꯛꯅꯕ ꯃꯁꯥ ꯃꯁꯥ ꯑꯃꯨꯛꯇꯪ ꯎꯅꯁꯦ ꯍꯥꯏꯔꯛꯑꯦ ꯍꯥꯏꯅ ꯄꯥꯎ ꯇꯝꯂꯝꯃꯤ ꯑꯗꯨꯕꯨ ꯅꯤꯡꯊꯧ ꯄꯥꯏꯈꯣꯝꯕꯅ ꯎꯅꯗꯨꯅ ꯋꯥꯔꯤ ꯁꯥꯟꯅꯁꯦ ꯍꯥꯏꯕ ꯌꯥꯔꯛꯂꯝꯗꯦ ꯂꯥꯟ ꯇꯧꯅꯗꯨꯅ ꯑꯉꯝꯕꯅ ꯂꯩꯕꯥꯛ ꯑꯅꯤꯒꯤ ꯃꯄꯨ ꯑꯣꯏꯖꯁꯅꯤ ꯍꯥꯏꯅ ꯍꯥꯏꯔꯛꯂꯝꯃꯤ ꯃꯥꯒꯤ ꯄꯥꯎꯈꯨꯝꯗ ꯇꯧꯐꯝ ꯈꯪꯗ꯭ꯔꯕ ꯇꯦꯜꯍꯩꯕꯅ ꯃꯃꯥꯡꯗ ꯋꯥꯈꯜ ꯃꯤꯃꯥꯟꯅꯗ꯭ꯔꯕꯤ ꯃꯥꯟꯕꯤ ꯅꯨꯄꯤ ꯑꯃꯅ ꯍꯥꯏꯔꯝꯕ ꯋꯥꯍꯩꯁꯤꯡꯗꯨ ꯈꯪꯅꯤꯡ ꯅꯤꯡꯁꯤꯡꯂꯛꯇꯨꯅ ꯅꯨꯄꯤ ꯑꯗꯨꯕꯨ ꯃꯥꯒꯤ ꯃꯅꯥꯛꯇ ꯄꯨꯔꯛꯅꯕ ꯌꯥꯊꯪ ꯄꯤꯔꯝꯃꯤ ꯅꯪꯅ ꯑꯩꯕꯨ ꯁꯣꯏꯗꯅ ꯀꯧꯔꯛꯀꯅꯤ ꯍꯥꯏꯕ ꯑꯩ ꯈꯪꯏ ꯑꯗꯨ ꯑꯣꯏꯔꯕꯗꯤ ꯑꯗꯣꯝꯅ ꯅꯣꯡꯃ ꯄꯟꯕꯤꯈꯤꯕ ꯂꯥꯏ ꯑꯣꯏꯔꯕ ꯎ ꯄꯥꯝꯕꯤ ꯑꯗꯨꯒꯤ ꯃꯇꯥꯡꯗ ꯑꯃꯨꯛꯇ ꯃꯔꯤꯛ ꯆꯨꯝꯅ ꯍꯥꯏꯕꯤꯌꯨꯕ ꯎ ꯑꯗꯨ ꯑꯩꯈꯣꯏꯒꯤ ꯏꯄꯥ ꯏꯄꯨꯁꯤꯡꯅ ꯊꯝꯕꯤꯔꯝꯕ ꯂꯥꯏꯔꯤꯛꯇꯁꯨ ꯑꯩꯅ ꯎꯔꯦ ꯎ ꯑꯗꯨ ꯐꯪꯅꯕ ꯊꯤꯕꯒꯤ ꯃꯇꯝꯁꯨ ꯌꯧꯔꯛꯑꯦꯅ ꯑꯗꯣꯝꯅ ꯍꯥꯏꯕꯤꯈꯤꯕꯅꯤ ꯍꯧꯖꯤꯛ ꯑꯩꯒꯤ ꯂꯩꯕꯥꯛ ꯑꯁꯦ ꯑꯋꯥꯕ ꯇꯥꯔꯦ ꯑꯗꯨꯅ ꯑꯗꯣꯝꯅ ꯑꯈꯪꯕ ꯄꯨꯝꯅꯃꯛ ꯑꯩꯉꯣꯟꯗ ꯍꯥꯏꯕꯤꯔꯣꯕ ꯑꯩꯒꯤ ꯏꯃꯤꯡ ꯄꯤꯌꯥꯏꯅꯨ ꯀꯧꯏ ꯅꯪꯒꯤ ꯅꯄꯨ ꯄꯣꯛꯄ ꯅꯄꯨꯗꯧꯅ ꯑꯋꯥꯡ ꯄꯥꯡꯅ ꯆꯠꯇꯨꯅ ꯎ ꯑꯗꯨꯕꯨ ꯐꯪꯖꯈꯤꯕꯅꯤ
ꯂꯥꯏꯔꯤꯛꯇꯨꯗ ꯌꯦꯛꯂꯝꯂꯤꯕꯗꯨ ꯃꯗꯨꯕꯨ ꯐꯪꯅꯕ ꯄꯥꯎꯈꯣꯡ ꯑꯣꯏꯅ ꯆꯜꯂꯝꯕꯅꯤ ꯂꯥꯟ ꯍꯥꯏꯕꯁꯤꯗꯤ ꯑꯗꯨꯝ ꯊꯣꯛꯂꯗꯕꯅꯤ ꯃꯈꯣꯏꯅ ꯂꯥꯟ ꯇꯧꯔꯛꯂꯤꯕꯒꯤ ꯃꯔꯝꯁꯨ ꯎ ꯑꯗꯨꯒꯤ ꯑꯣꯏꯔꯝꯕꯁꯨ ꯀꯅꯥꯅ ꯈꯪꯒꯅꯤ ꯅꯪꯅ ꯃꯇꯧ ꯀꯔꯝꯅ ꯄꯨꯝꯅꯃꯛ ꯑꯁꯤꯕꯨ ꯈꯪꯂꯤꯕꯅꯣ ꯅꯍꯥꯛꯄꯨ ꯀꯅꯥꯅꯣ ꯑꯩꯒꯤ ꯃꯔꯝꯗ ꯈꯪꯕꯅ ꯅꯪꯉꯣꯟꯗ ꯀꯔꯤꯁꯨ ꯀꯥꯟꯅꯕ ꯐꯪꯂꯣꯏꯌꯦ ꯅꯪꯒꯤ ꯄꯨꯛꯆꯦꯜ ꯑꯩꯅ ꯈꯪꯏ ꯑꯗꯨꯅ ꯄꯨꯛꯆꯦꯜ ꯁꯦꯡꯅ ꯑꯃꯛꯄ ꯑꯃꯠꯇ ꯌꯥꯎꯗꯅ ꯑꯋꯥꯡ ꯄꯥꯡꯅ ꯆꯠꯇꯨꯅ ꯎ ꯑꯗꯨꯕꯨ ꯊꯤꯔꯨꯆꯣ ꯁꯣꯏꯗꯅ ꯐꯪꯒꯅꯤ ꯋꯥꯍꯩꯁꯤꯡ ꯑꯁꯤ ꯍꯥꯏꯔꯝꯂꯕ ꯃꯇꯨꯡꯗ ꯅꯨꯄꯤ ꯑꯗꯨ ꯃꯐꯝ ꯈꯪꯗꯅ ꯃꯥꯡꯈꯤꯔꯝꯃꯤ ꯀꯗꯥꯏꯗ ꯆꯠꯈ꯭ꯔꯦ ꯍꯧꯖꯤꯛꯀꯤ ꯅꯨꯄꯤ ꯑꯗꯨꯗꯤ ꯑꯉꯛꯄ ꯑꯃꯒꯤ ꯃꯊꯛꯇ ꯑꯉꯛꯄ ꯉꯥꯛꯇꯅꯤ ꯇꯧꯔꯤꯕꯁꯦ ꯐꯔꯦ ꯑꯗꯨꯗꯤ ꯑꯩ ꯍꯧꯖꯤꯛꯃꯛ ꯎ ꯑꯗꯨꯕꯨ ꯊꯤꯔꯨꯔꯒꯦ ꯅꯨꯄꯤ ꯑꯗꯨꯅ ꯍꯥꯏꯔꯝꯕꯒꯤ ꯃꯇꯨꯡ ꯏꯟꯅ ꯇꯦꯜꯍꯩꯕꯅ ꯈꯣꯡꯃꯤ ꯂꯥꯟꯃꯤ ꯑꯃꯠꯇ ꯌꯥꯎꯗꯅ ꯆꯤꯡ ꯑꯗꯨ ꯀꯔꯝꯕ ꯃꯐꯝꯗ ꯂꯩ ꯍꯥꯏꯕ ꯈꯪꯗꯅ ꯃꯇꯣꯝꯇ ꯆꯤꯡ ꯑꯗꯨꯕꯨ ꯊꯤꯕ ꯂꯥꯛꯂꯝꯃꯤ ꯃꯥꯅ ꯆꯣꯛꯊꯕ ꯅꯥꯏꯗꯅ ꯃꯥꯒꯤ ꯄ꯭ꯔꯖꯥꯁꯤꯡꯕꯨ ꯀꯟꯅꯤꯡꯕꯒꯤ ꯋꯥꯈꯜꯅ ꯃꯥꯡ ꯊꯥꯔꯗꯨꯅ ꯊꯤꯔꯛꯄꯅ ꯃꯃꯩꯊꯪꯗꯗꯤ ꯑꯋꯥꯡꯕ ꯆꯤꯡ ꯑꯃꯒꯤ ꯃꯊꯛꯇ ꯑꯉꯥꯟꯕ ꯃꯉꯥꯟ ꯑꯃꯒ ꯂꯣꯏꯅꯅ ꯁꯨꯔꯨꯡ ꯑꯃꯒꯤ ꯃꯅꯥꯛꯇ ꯎ ꯑꯗꯨ ꯍꯧꯕ ꯎꯔꯝꯃꯤ ꯁꯨꯔꯨꯡ ꯑꯗꯨꯒꯤ ꯃꯅꯥꯛꯇ ꯍꯦꯛ ꯆꯪꯁꯤꯟꯕꯒ ꯈꯣꯟꯖꯦꯜ ꯑꯃꯅ ꯍꯥꯏꯔꯛꯂꯝꯃꯤ ꯑꯩ ꯁꯨꯔꯨꯡ ꯑꯁꯤꯒꯤ ꯂꯥꯏꯔꯦꯝꯕꯤꯅꯦ ꯅꯪꯕꯨ ꯉꯥꯏꯔꯛꯂꯤꯕꯅꯤ ꯆꯥꯟꯕꯤꯗꯨꯅ ꯑꯩꯒꯤ ꯃꯇꯦꯡ ꯑꯃꯨꯛꯇ ꯄꯥꯡꯕꯤꯌꯨꯕ ꯑꯩꯒꯤ ꯂꯩꯕꯥꯛꯁꯦ ꯍꯧꯖꯤꯛ ꯑꯋꯥꯐꯝꯗ ꯇꯥꯔꯦ ꯅꯪꯒꯤ ꯃꯇꯦꯡ ꯑꯩꯅ ꯁꯣꯏꯗꯅ ꯄꯥꯡꯒꯅꯤ ꯑꯗꯨꯕꯨ ꯋꯥꯍꯪ ꯑꯃꯒꯤ ꯄꯥꯎꯈꯨꯝꯗꯤ ꯅꯪꯅ ꯄꯤꯔꯝꯈꯣ ꯅꯪꯅ ꯃꯗꯨꯒꯤ ꯄꯥꯎꯈꯨꯝ ꯄꯤꯕ ꯉꯝꯂꯕꯗꯤ ꯑꯩꯅ ꯅꯪꯒꯤ ꯃꯇꯨꯡ ꯏꯟꯅꯗꯨꯅ ꯅꯪꯒꯤ ꯃꯇꯦꯡ ꯁꯣꯏꯗꯅ ꯄꯥꯡꯒꯅꯤ ꯅꯪꯉꯣꯟꯗ ꯂꯩꯕ ꯈ꯭ꯋꯥꯏꯗꯒꯤ ꯄꯥꯝꯃꯨꯕ ꯄꯣꯠꯁꯛ ꯀꯔꯤꯅꯣ ꯅꯪꯅ ꯑꯩꯉꯣꯟꯗ ꯃꯗꯨꯕꯨ ꯄꯤꯕ ꯉꯝꯒꯗ꯭ꯔꯅꯦ ꯑꯩꯅ ꯈ꯭ꯋꯥꯏꯗꯒꯤ ꯄꯥꯝꯃꯨꯖꯕ ꯍꯥꯏꯔꯒꯗꯤ ꯑꯩꯒꯤ ꯄ꯭ꯔꯖꯥꯁꯤꯡꯒꯤ ꯊꯋꯥꯏꯅꯤ ꯃꯣꯏꯒꯤ ꯊꯋꯥꯏꯗꯤ ꯑꯩꯅ ꯑꯗꯣꯝꯗ ꯄꯤꯕ ꯉꯝꯂꯣꯏꯗꯧꯔꯤ ꯑꯗꯣꯝꯅ ꯌꯥꯕꯤꯔꯒꯗꯤ ꯑꯩꯒꯤ ꯄ꯭ꯔꯖꯥꯁꯤꯡꯒꯤ ꯊꯋꯥꯏꯒꯤ ꯃꯍꯨꯠꯇ ꯑꯩꯒꯤ ꯅꯤꯡꯊꯧꯒꯤ ꯁꯤꯡꯍꯥꯁꯟ ꯑꯁꯤ ꯑꯣꯏꯅ ꯂꯧꯕꯤꯌꯨ ꯅꯪꯒꯤ ꯄꯥꯎꯈꯨꯝꯗ ꯑꯩ ꯄꯦꯜꯂꯦ ꯍꯧꯖꯤꯛꯇꯤ ꯑꯩ ꯅꯪꯒꯤ ꯃꯇꯨꯡ ꯏꯟꯅꯗꯨꯅ ꯂꯥꯛꯂꯒꯦ ꯆꯠꯂꯁꯤ ꯂꯥꯛꯑꯣ ꯅꯪꯒꯤ ꯄ꯭ꯔꯖꯥꯁꯤꯡꯕꯨ ꯀꯜꯂꯨꯔꯁꯤ ꯑꯁꯨꯝꯅ ꯅꯤꯡꯊꯧ ꯇꯦꯜꯍꯩꯕꯅ ꯂꯥꯏꯔꯦꯝꯕꯤ ꯑꯗꯨꯒ ꯂꯣꯏꯅꯅ ꯄꯥꯏꯈꯣꯝꯕꯒꯤ ꯃꯅꯥꯛꯇ ꯂꯥꯛꯂꯝꯃꯤ ꯄꯥꯏꯈꯣꯝꯕ ꯂꯥꯟ ꯑꯁꯤ ꯈꯨꯗꯛ ꯑꯁꯤꯗꯒꯤ ꯂꯣꯏꯁꯤꯜꯂꯁꯤ ꯂꯥꯟꯅ ꯀꯥꯟꯅꯕ ꯀꯔꯤꯁꯨ ꯄꯨꯔꯛꯂꯣꯏ ꯂꯩꯕꯥꯛ ꯑꯅꯤꯒꯤ ꯃꯥꯡꯖꯕ ꯉꯥꯛꯇꯅꯤ ꯄꯨꯔꯛꯇꯣꯏꯁꯦ ꯑꯩꯅ ꯂꯥꯟ ꯇꯧꯔꯤꯕꯁꯦ ꯂꯝ ꯄꯥꯝꯕꯒꯤ ꯅꯠꯇꯦ ꯅꯪꯒꯤ ꯅꯅꯥꯛꯇ ꯂꯩꯔꯤꯕ ꯂꯥꯏꯔꯦꯝꯕꯤ ꯑꯗꯨꯕꯨ ꯐꯪꯅꯕꯒꯤꯗꯃꯛꯇꯅꯤ ꯂꯥꯏꯔꯦꯝꯕꯤ ꯑꯗꯨꯕꯨ ꯑꯩꯉꯣꯟꯗ ꯁꯤꯟꯅꯔꯛꯂꯣ ꯑꯗꯨꯒ ꯂꯥꯟ ꯑꯁꯤ ꯈꯨꯗꯛ ꯑꯁꯤꯗꯒꯤ ꯇꯣꯛꯇꯨꯅ ꯁꯥꯟꯇꯤ ꯑꯣꯏꯅ ꯂꯩꯔꯁꯤ ꯅꯤꯡꯊꯧ ꯇꯦꯜꯍꯩꯕꯗꯨ ꯂꯥꯏꯔꯦꯝꯕꯤ ꯑꯗꯨꯕꯨ ꯄꯤꯌꯨ ꯍꯥꯏꯕꯗꯨꯗ ꯈꯟꯖꯥꯅꯔꯝꯃꯤ ꯑꯗꯨꯕꯨ ꯃꯥꯒꯤ ꯄ꯭ꯔꯖꯥꯁꯤꯡꯒꯤ ꯌꯥꯏꯐꯅꯕꯒꯤꯗꯃꯛ ꯂꯥꯏꯔꯦꯝꯕꯤ ꯑꯗꯨꯕు ꯄꯥꯏꯈꯣꯝꯕꯗ ꯄꯤꯊꯣꯛꯂꯝꯃꯤ ꯑꯗꯨꯕꯨ ꯍꯥꯏꯅꯈꯤꯕꯒꯤ ꯇꯥꯏꯑꯣꯟꯅꯕꯗ ꯂꯥꯏꯔꯦꯝꯕꯤ ꯑꯗꯨꯕꯨ ꯂꯧꯁꯤꯜꯂꯕ ꯃꯇꯨꯡ ꯄꯥꯏꯈꯣꯝꯕꯅ ꯑꯃꯨꯛ ꯃꯥꯒꯤ ꯂꯥꯟꯃꯤꯁꯤꯡꯗ ꯌꯥꯊꯪ ꯄꯤꯔꯛꯂꯝꯃꯤ ꯂꯥꯟꯃꯤꯁꯥ ꯂꯥꯟ ꯑꯃꯨꯛ ꯍꯟꯅ ꯍꯧꯔꯣ ꯂꯝ ꯑꯁꯤ ꯑꯩꯒꯤ ꯑꯣꯏꯔꯗꯕꯅꯤ ꯑꯩꯅ ꯄꯨꯝꯅꯃꯛꯀꯤ ꯃꯄꯨ ꯑꯣꯏꯒꯅꯤ ꯀꯔꯤꯅꯣ ꯇꯧꯔꯤꯕ ꯃꯇꯧꯁꯤꯕꯣ ꯅꯪꯅ ꯐꯪꯖꯔꯤꯕꯁꯦ ꯅꯪꯅ ꯐꯠꯇꯕꯗꯒꯤꯅꯤ ꯑꯩꯗꯤ ꯄꯨꯛꯆꯦꯜ ꯁꯦꯡꯗꯕ ꯀꯔꯥꯝꯃꯤ ꯍꯧꯕ ꯃꯤꯒꯤ ꯃꯇꯦꯡꯗꯤ ꯄꯥꯡꯕ ꯉꯝꯂꯣꯏ ꯑꯩꯈꯣꯏ ꯃꯤꯑꯣꯏꯕ ꯉꯥꯛꯇꯅꯤ ꯅꯣꯡꯃꯗꯤ ꯂꯣꯏꯅ ꯁꯤꯈꯤꯗꯕ ꯉꯥꯛꯇꯅꯤ ꯂꯥꯟ ꯇꯧꯗꯅ ꯏꯪꯅ ꯇꯞꯅ ꯑꯃꯅ ꯑꯃꯒꯤ ꯑꯄꯥꯝꯕ ꯍꯪꯅꯗꯨꯅ ꯋꯥꯔꯤ ꯁꯥꯟꯅꯔꯒ ꯂꯣꯏꯅ ꯇꯥꯟꯅꯕ ꯌꯥꯕꯅꯤ ꯑꯗꯨꯕꯨ ꯍꯧꯖꯤꯛꯇꯤ ꯑꯩꯈꯣꯏ ꯑꯅꯤꯃꯛꯀꯤ ꯃꯥꯏꯀꯩꯗ ꯃꯥꯡꯕ ꯌꯥꯕꯁꯨ ꯃꯥꯡꯉꯦ ꯑꯗꯨꯅ ꯂꯥꯟ ꯃꯈꯥ ꯇꯥꯅ ꯁꯣꯛꯅꯔꯒꯨꯝꯁꯦ ꯑꯗꯨꯒ ꯏꯃꯥ ꯂꯥꯏꯔꯦꯝꯕꯤ ꯑꯩꯒꯤ ꯃꯔꯨꯞꯄꯨꯁꯨ ꯑꯃꯨꯛꯇ ꯉꯥꯛꯄꯤꯌꯨꯕ ꯑꯗꯨꯒ ꯑꯩꯈꯣꯏ ꯑꯅꯤꯒꯤ ꯃꯥꯡ ꯇꯥꯛꯈ꯭ꯔꯕ ꯄꯨꯝꯅꯃꯛ ꯑꯃꯨꯛꯇ ꯍꯥꯟꯅꯒꯤ ꯐꯤꯕꯝꯗ ꯍꯟꯖꯤꯟꯍꯟꯕꯤꯌꯨꯕ ꯑꯩꯅ ꯁꯣꯏꯗꯅ ꯅꯣꯏ ꯑꯅꯤꯒꯤ ꯃꯥꯡ ꯇꯥꯛꯈ꯭ꯔꯕ ꯄꯨꯝꯅꯃꯛ ꯍꯥꯟꯅꯗꯧꯅ ꯍꯟꯖꯤꯟꯍꯟꯒꯅꯤ ꯑꯁꯨꯝꯅ ꯂꯥꯏꯔꯦꯝꯕꯤ ꯑꯗꯨꯅ ꯑꯁꯣꯛ ꯑꯄꯟ ꯅꯪꯂꯕ ꯂꯥꯟꯃꯤꯁꯤꯡ ꯑꯗꯨꯒꯤ ꯑꯁꯣꯛꯄ ꯄꯨꯝꯅꯃꯛ ꯐꯍꯜꯂꯝꯃꯤ ꯑꯃꯗꯤ ꯑꯃꯥꯡ ꯑꯇꯥ ꯊꯣꯛꯈ꯭ꯔꯕ ꯌꯨꯝꯁꯤꯡꯁꯨ ꯍꯥꯟꯅꯒꯤ ꯐꯤꯕꯝꯗ ꯑꯃꯨꯛ ꯂꯩꯍꯜꯂꯝꯃꯤ ꯏꯇꯥꯎ ꯇꯦꯜꯍꯩꯕ ꯑꯩꯕꯨ ꯑꯃꯨꯛꯇ ꯉꯥꯛꯄꯤꯌꯨ ꯑꯩꯈꯣꯏ ꯍꯥꯟꯅꯒꯨꯝꯅ
ꯃꯔꯨꯞ ꯑꯃ ꯑꯣꯏꯅ ꯑꯃꯨꯛ ꯂꯣꯏꯅꯔꯁꯤ. ꯍꯣꯏ ꯏꯇꯥꯎ, ꯍꯧꯈꯤꯕ ꯄꯨꯝꯅꯃꯛ ꯀꯥꯎꯊꯣꯛꯅꯔꯁꯤ. ꯃꯇꯧ ꯑꯁꯨꯝ ꯇꯧꯅ ꯃꯔꯨꯞ ꯑꯅꯤ ꯑꯗꯨ ꯍꯥꯟꯅꯒꯨꯝꯅ ꯑꯃꯨꯛ ꯅꯨꯡꯁꯤ ꯆꯥꯟꯅꯅ ꯂꯣꯏꯅꯗꯨꯅ ꯏꯪꯅ ꯆꯤꯛꯅ ꯁꯥꯟꯇꯤ ꯑꯣꯏꯅ ꯄꯥꯟꯈꯤꯔꯝꯃꯤ.